ꯌꯦꯡꯕꯤꯔꯤꯕ ꯃꯌꯥꯝ ꯄꯨꯝꯅꯃꯛꯄꯨ ꯑꯍꯥꯟꯕꯃꯛꯇꯗ ꯊꯧꯅꯥ ꯕ꯭ꯂꯣꯛꯁꯀꯤ ꯃꯥꯏꯀꯩꯗꯒꯤ ꯏꯀꯣꯛ ꯅꯣꯟꯅ ꯈꯨꯔꯨꯝꯖꯔꯤ ꯃꯌꯥꯝ꯫ ꯉꯁꯤꯗꯤ ꯑꯩꯈꯣꯏ ꯇꯤꯝ ꯀꯪꯂꯥꯁꯥꯏ ꯀꯥꯡꯕꯨ ꯍꯧꯖꯤꯛ ꯆꯍꯤ ꯈꯨꯗꯤꯡꯒꯤ ꯑꯥꯃꯤꯌꯥꯅ ꯇꯧꯕ ꯐ꯭ꯔꯦꯁꯔꯁ ꯗꯦꯗ ꯑꯩꯈꯣꯏ ꯍꯧꯖꯤꯛ ꯁꯔꯨꯛ ꯌꯥꯕ ꯆꯠꯂꯤ꯫ ꯑꯗꯣ ꯉꯁꯤꯗꯤ ꯑꯩꯈꯣꯏꯒꯤ ꯏꯆꯤꯜ ꯏꯅꯥꯎꯁꯤꯡꯒꯤꯁꯨ ꯐꯦꯂꯤꯁꯤꯇꯦꯁꯟ ꯑꯃ ꯇꯧꯅꯤ ꯍꯥꯏꯅ ꯄꯥꯎ ꯄꯤꯕꯤꯔꯛꯏ꯫ ꯌꯥꯝ ꯅꯨꯡꯉꯥꯏꯖꯩ, ꯍꯔꯥꯎꯖꯩ ꯑꯗꯨ ꯇꯥꯕꯗ, ꯒꯣꯜ ꯃꯦꯗꯜ ꯐꯪꯉꯛꯄ ꯏꯆꯤꯜ ꯏꯅꯥꯎꯁꯤꯡꯒꯤ꯫ ꯑꯗꯣ ꯃꯌꯥꯝ, ꯉꯁꯤ ꯄ꯭ꯔꯣꯒꯥꯝꯁꯨ ꯌꯥꯝ ꯂꯩ꯫ ꯑꯩꯈꯣꯏꯒꯤ ꯆꯤꯐ ꯃꯤꯅꯤꯁꯇꯔ ꯄꯥꯕꯨꯡ ꯕꯤꯔꯦꯟꯁꯨ ꯈꯣꯡꯗꯥꯔꯛꯀꯅꯤ ꯍꯥꯏꯅ ꯇꯥꯖꯩ ꯑꯩꯈꯣꯏ ꯃꯅꯤꯄꯨꯔꯗꯒꯤ꯫ ꯑꯗꯣ ꯃꯌꯥꯝ ꯆꯠꯂꯒ ꯀꯩ ꯀꯩ ꯇꯧꯕ ꯈꯣꯠꯄꯗꯣ ꯃꯌꯥꯝꯗ ꯌꯦꯡꯍꯟꯖꯔꯛꯀꯦ꯫ ꯁꯣ ꯃꯌꯥꯝ, let's GO! ꯃꯌꯥꯝ, ꯍꯧꯖꯤꯛ ꯑꯩꯈꯣꯏ ꯆꯠꯄꯒꯤꯗꯃꯛꯇ ꯔꯦꯗꯤ ꯂꯩꯖꯔꯦ꯫ ꯔꯥꯖꯤꯕ ꯚꯋꯟꯗ ꯄꯥꯕꯨꯡ ꯕꯤꯔꯦꯟꯁꯨ ꯐꯪꯅꯔꯅꯤ꯫ ꯄꯥꯕꯨꯡ ꯕꯤꯔꯦꯟꯒ ꯍꯣꯔꯦꯟ ꯀꯔꯤ ꯀꯔꯤ ꯁ꯭ꯄꯤꯆ ꯉꯥꯡꯕꯁꯨ ꯃꯌꯥꯝꯗ ꯌꯦꯡꯍꯟꯖꯔꯛꯀꯦ꯫ ꯃꯌꯥꯝ ꯂꯥꯛꯑꯣ, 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 ꯆꯠꯂꯁꯤ, ꯆꯠꯂꯁꯤ, ꯆꯠꯂꯁꯤ꯫ ꯑꯩꯈꯣꯏ ꯀꯥꯡꯕꯨ ꯂꯣꯏ ꯁꯨꯔꯦ꯫ ꯌꯦꯡꯕꯤꯌꯣ꯫ ꯀꯅꯥꯅꯣ? ꯑꯖꯤꯠ ꯂꯩꯔꯦ, ꯃꯤꯁꯇꯔ ꯀꯨꯅꯨ ꯂꯩꯔꯦ, ꯕꯤꯁꯥꯜ ꯂꯩꯔꯦ꯫ ꯑꯗ ꯏꯅꯥꯎ ꯑꯃꯁꯨ ꯂꯩꯔꯦ꯫ ꯃꯌꯥꯝ ꯔꯥꯖꯤꯕ ꯚꯋꯟ ꯃꯥꯏꯀꯩ ꯄꯥꯡꯉꯁꯦ꯫ ꯃꯌꯥꯝ ꯇꯨꯛꯇꯨꯀꯤꯗ ꯆꯠꯂꯤ꯫ ꯇꯨꯛꯇꯨꯀꯤ ꯖꯔꯅꯤ ꯅꯨꯡꯉꯥꯏꯕꯅꯤ ꯃꯌꯥꯝ꯫ ꯃꯅꯤꯄꯨꯔꯗꯗꯤ ꯁꯤ ꯒꯥꯔꯤꯁꯦ ꯂꯩꯇꯦ, ꯗꯤꯖꯦꯜ ꯑꯣꯇꯣꯅꯤ꯫ ꯑꯗꯨꯒ ꯑꯩꯈꯣꯏꯁꯦ ꯕꯦꯇ꯭ꯔꯤꯒꯤ ꯇꯨꯛ ꯇꯨꯛ, ꯊꯥꯏꯂꯦꯟꯒ ꯃꯥꯟꯅꯕ ꯇꯨꯛ ꯇꯨꯛ꯫ ꯍꯣꯏ, ꯍꯣꯏ, ꯒꯥꯔꯤ ꯂꯥꯛꯏ꯫ ꯅꯪ ꯃꯣꯕꯥꯏꯜ꯫ ꯁꯤ ꯑꯩꯈꯣꯏ ꯂꯝꯕꯤꯁꯤꯅ SP ꯑꯣꯐꯤꯁꯀꯤ ꯂꯝꯕꯤꯅꯤ, ꯄꯥꯔꯛ ꯔꯣꯗ꯫ ꯈꯤꯇꯪ ꯃꯃꯥꯡꯗ ꯑꯩꯈꯣꯏ ꯀꯩꯅꯣ ꯂꯩꯔꯅꯤ, ꯔꯥꯖꯤꯕ ꯚꯋꯟ꯫ ꯔꯥꯖꯤꯕ ꯚꯋꯟꯗꯅꯤ ꯄ꯭ꯔꯣꯒꯥꯝ ꯇꯧꯗꯣꯏꯁꯦ ꯃꯌꯥꯝ꯫ ꯑꯗꯣ ꯄ꯭ꯔꯣꯒꯥꯝꯒꯤ ꯃꯐꯝꯗꯨꯁꯨ ꯌꯦꯡꯍꯟꯖꯔꯛꯀꯦ ꯃꯌꯥꯝꯗ꯫ ꯃꯌꯥꯝ, ꯐ꯭ꯔꯦꯁꯔꯁ ꯗꯦ, ꯑꯥꯃꯤꯌꯥꯅ ꯁꯤꯟꯖ ꯂꯥꯟꯖꯗꯨꯅ ꯇꯧꯕ ꯐ꯭ꯔꯦꯁꯔꯁ ꯗꯦ꯫ ꯄꯥꯕꯨꯡ ꯕꯤꯔꯦꯟꯒꯤ ꯐꯣꯇꯣꯁꯨ ꯌꯥꯝ ꯆꯥꯎ ꯊꯦꯠꯂꯦ꯫ ꯑꯩꯈꯣꯏ ꯏꯅꯥꯎ ꯔꯣꯍꯤꯠꯁꯨ ꯂꯩꯔꯦ꯫ ꯀꯥꯞꯄꯛꯀꯅꯨ ꯍꯥꯏꯔꯤ꯫ ꯍꯧꯖꯤꯛ ꯃꯅꯨꯡ ꯆꯪꯉ ꯌꯦꯡꯉꯨ꯫ ꯆꯤꯡꯇꯝꯒꯤ ꯃꯔꯛꯇ ꯂꯩꯔꯕ ꯒꯦꯞ, ꯖꯥꯇꯤ ꯃꯁꯦꯜꯒꯤ ꯃꯔꯛꯇ ꯂꯩꯔꯕ ꯒꯦꯞ ꯄꯨꯝꯅꯃꯛ ꯑꯩꯈꯣꯏ ꯏꯁꯣꯔꯅ ꯆꯥꯟꯕꯤꯗꯨꯅ ꯑꯩꯈꯣꯏ ꯃꯤꯌꯥꯝꯒꯤ, ꯃꯅꯤꯄꯨꯔ ꯃꯤꯌꯥꯝꯒꯤ ꯃꯄꯥꯟꯗꯒꯤ ꯑꯩꯈꯣꯏ ꯁꯣꯜꯕ ꯇꯧꯈ꯭ꯔꯦ꯫ ꯑꯗꯨꯅ ꯑꯁꯥꯝꯗꯁꯨ ꯂꯩꯕꯤꯔꯤꯕ ꯃꯌꯥꯝ, ꯏꯆꯟꯁꯤꯡ, ꯏꯆꯥꯁꯤꯡ, ꯑꯩ ꯏꯁꯥ ꯏꯁꯥꯒꯤ ꯇ꯭ꯔꯦꯗꯤꯁꯟ, ꯏꯁꯥ ꯏꯁꯥꯒꯤ ꯂꯣꯟꯆꯠ, ꯆꯠꯅꯕꯤ, ꯖꯥꯇꯤꯒꯤ ꯏꯖꯠ ꯉꯥꯛꯑꯒ ꯍꯤꯡꯕꯗꯣ꯫ ꯑꯗꯨꯅ ꯉꯁꯤ ꯌꯦꯡꯉꯣ, ꯁꯤ ꯌꯦꯡꯉꯨꯁꯦ꯫ ꯆꯥꯛꯀꯤꯗꯃꯛꯇ ꯂꯥꯏꯟ ꯂꯦꯞꯄꯤꯕ ꯏꯅꯥꯎ ꯃꯌꯥꯝꯁꯦ ꯌꯦꯡꯉꯣ꯫ ꯄ꯭ꯔꯗꯤꯞꯁꯦ ꯌꯦꯡꯉꯣ꯫ ꯆꯥꯛ ꯆꯥꯕꯩꯗꯃꯛꯇ ꯔꯦꯗꯤ ꯂꯩꯖꯔꯦ ꯃꯌꯥꯝ꯫ ꯃꯌꯥꯝ ꯆꯥꯛ ꯆꯥꯅꯔꯤ꯫ ꯑꯩꯈꯣꯏ ꯏꯌꯥꯝꯕ ꯗꯥ ꯊꯋꯥꯟꯁꯨ ꯌꯥꯝ ꯐꯖꯅ ꯆꯥꯔꯤ꯫ ꯗꯥ ꯊꯋꯥꯟ, ꯀꯃꯥꯏꯅ ꯇꯧꯒꯦ ꯍꯤꯟꯖꯥꯡ? ꯍꯤꯟꯖꯥꯡ ꯍꯥꯎꯗꯤ ꯍꯥꯎꯔꯤ, ꯃꯍꯤ ꯌꯥꯝ ꯂꯥꯡꯃꯟꯈ꯭ꯔꯦ꯫ ꯕꯣꯔꯥ ꯀꯣꯠꯂꯦ ꯅꯠꯇ꯭ꯔꯥ? ꯕꯣꯔꯥ ꯀꯣꯠꯂꯦ꯫ ꯍꯟꯗꯛ ꯏꯁꯤꯡ ꯆꯥꯎꯕꯗꯣ ꯅꯤꯡꯁꯤꯡꯉꯤꯅꯦ꯫ ꯍꯤꯟꯖꯥꯡ ꯃꯍꯤ ꯆꯤꯡꯊꯣꯛꯎꯕꯗ꯫ ꯄꯀꯧꯔꯥꯅꯦ ꯑꯩ ꯀꯣꯠꯂꯨꯕꯗ ꯕꯣꯔꯥ ꯀꯣꯏ ꯂꯩꯔꯝꯃꯤꯅꯦ꯫ ꯑꯗꯨꯗꯤ ꯀꯔꯤ ꯈꯜꯂꯤ ꯍꯤꯟꯖꯥꯡ? ꯍꯥꯎꯏ, ꯍꯥꯎꯏ, ꯆꯥꯕ ꯌꯥꯏ꯫ ꯍꯥꯎꯏ꯫ ꯑꯃꯗꯤ? ꯑꯗꯨꯁꯨ ꯃꯌꯥꯝ ꯆꯥꯅꯔꯤ, ꯃꯌꯥꯝ ꯆꯥꯅꯩ, ꯃꯌꯥꯝ꯫ ꯌꯦꯜꯂꯣꯅ ꯕꯣꯜ ꯐꯥꯈ꯭ꯔꯦ ꯄꯨꯝꯅꯃꯛ꯫ ꯆꯥꯎ, ꯐꯟ ꯆꯥꯎ꯫ ꯑꯩꯈꯣꯏ ꯏꯅꯥꯎ ꯗꯦꯕꯨꯁꯨ ꯌꯥꯝ ꯐꯟ ꯆꯥꯔꯤ꯫ ꯏꯅꯥꯎ ꯑꯕꯤꯖꯤꯠꯁꯨ ꯌꯥꯝ ꯐꯟ ꯆꯥꯔꯤ꯫ ꯆꯥꯁꯜꯂꯨ, ꯆꯥꯁꯜꯂꯨ꯫ ꯌꯥꯝ ꯆꯥꯔꯕꯣ? ꯆꯥꯔꯦ꯫ ꯀꯃꯥꯏꯅ ꯇꯧꯒꯦ, ꯍꯥꯎꯕ꯭ꯔꯣ ꯍꯤꯟꯖꯥꯡ? ꯍꯥꯎꯋꯤ, ꯍꯥꯎꯋꯤ꯫ ꯄꯅꯤꯔ ꯊꯣꯡꯕꯗꯤ ꯄꯅꯤꯔ꯫ ꯍꯣꯏ, ꯃꯤꯠ ꯇꯥꯡꯕ ꯃꯥꯜꯂꯤꯗ ꯄꯨꯔꯥ꯫ ꯈꯔ ꯎꯠꯄꯤꯒ ꯅꯨꯡꯉꯥꯏꯇꯕ ꯄ꯭ꯔꯣꯕ꯭ꯂꯦꯝ ꯂꯩ꯫ ꯑꯣꯖꯥ, ꯆꯥꯛ ꯍꯤꯟꯖꯥꯡ ꯀꯃꯥꯏꯅ ꯇꯧꯏ? ꯆꯥꯛ ꯍꯤꯟꯖꯥꯡ ꯀꯃꯥꯏꯅ ꯇꯧꯔꯤ, ꯑꯣꯖꯥ? ꯌꯥꯝ ꯍꯥꯎꯋꯤ, ꯌꯥꯝ ꯍꯥꯎꯋꯤ꯫ ꯌꯥꯝ ꯍꯥꯎꯕ꯭ꯔꯥ? ꯌꯥꯝ ꯅꯨꯡꯉꯥꯏ꯫ ꯍꯣꯔꯦꯟ ꯆꯥꯛ ꯍꯤꯟꯖꯥꯡ ꯀꯃꯥꯏꯅ ꯇꯧꯔꯤ? ꯑꯣꯀꯦꯔꯥ? ꯆꯥꯕ ꯌꯥꯗ꯭ꯔꯁꯨ ꯆꯥꯁꯜꯂꯒꯦ꯫ ꯆꯥꯕ ꯌꯥꯗ꯭ꯔꯁꯨ ꯆꯥꯁꯜꯂꯦ꯫ ꯑꯣꯀꯦ꯫ ꯅꯨꯄꯤ ꯃꯆꯥ ꯃꯔꯛꯇꯒꯤ ꯀꯅꯥ ꯉꯥꯡꯒꯅꯤ? ꯅꯨꯄꯤ ꯃꯆꯥ ꯃꯔꯛꯇꯒꯤ ꯑꯃꯇꯪ, ꯃꯇꯝ ꯂꯩꯇ꯭ꯔꯕꯅꯤꯅ꯫ ꯅꯨꯄꯤ ꯃꯆꯥ ꯃꯔꯛꯇꯒꯤ ꯀꯅꯥ ꯉꯥꯡꯒꯅꯤ? ꯍꯥ? ꯉꯥꯡꯒꯗ꯭ꯔꯥ? ꯔꯟꯖꯤꯠ ꯁꯤꯡꯍ, ꯖꯂꯥꯜꯄꯨꯔ, ꯔꯟꯖꯤꯠ ꯁꯤꯡꯍ, ꯖꯂꯥꯜꯄꯨꯔ, ꯁꯣꯅꯥꯂꯤꯀꯥ ꯁꯤꯡꯍ, ꯖꯂꯥꯜꯄꯨꯔ꯫ ꯍꯥꯟꯅ ꯏꯁꯣꯔ ꯈꯨꯔꯨꯝꯖꯕꯒ ꯂꯣꯏꯅꯅ ꯊꯥꯒꯠꯆꯕ ꯎꯠꯆꯔꯤ꯫ ꯃꯇꯥꯡ ꯑꯁꯤꯗ ꯂꯣꯏꯁꯤꯟꯖꯔꯒꯦ꯫ Thank you ꯃꯌꯥꯝ ꯄꯨꯝꯅꯃꯛ꯫ ꯑꯍꯥꯟꯕꯃꯛꯇꯗ ꯁ꯭ꯄꯣꯔꯠꯁ ꯍꯥꯏꯕꯁꯦ ꯑꯩꯈꯣꯏ ꯃꯁꯤꯁꯨ ꯌꯥꯝ ꯊꯤꯅ ꯑꯩꯈꯣꯏꯒꯤ ꯄꯨꯟꯁꯤ ꯃꯔꯦꯜꯗ ꯌꯥꯝ ꯗꯔꯀꯥꯔ ꯑꯣꯏꯕ, ꯑꯩꯈꯣꯏ ꯃꯁꯦꯜꯒꯤ ꯃꯅꯨꯡꯗ ꯏꯆꯤꯜ ꯏꯅꯥꯎꯒꯤ ꯃꯔꯤ ꯁꯥꯒꯠꯄꯗ, ꯍꯛꯆꯥꯡ ꯐꯍꯟꯅꯕ ꯍꯣꯠꯅꯕꯗ, ꯄ꯭ꯂꯁ ꯃꯁꯤꯅ ꯑꯩꯈꯣꯏꯒꯤ ꯁꯤꯟꯐꯝ ꯑꯣꯏꯔꯒꯗꯤ ꯑꯃꯨꯛꯀ ꯑꯃꯨꯛ ꯌꯥꯝꯅ ꯑꯩꯈꯣꯏꯒꯤ ꯁꯦꯜ ꯊꯨꯝ ꯇꯥꯟꯁꯤꯟꯕ ꯌꯥꯕ, ꯑꯗꯒꯤ ꯏꯁꯥꯒꯤ ꯔꯛꯇ ꯃꯁꯤꯡ ꯇꯥꯟꯕ ꯌꯥꯕ ꯑꯗꯨꯒꯨꯝꯕ ꯑꯦꯔꯤꯌꯥ ꯑꯃꯅꯤ꯫ ꯑꯗ ꯑꯩꯈꯣꯏ ꯏꯅꯥꯎ, ꯑꯩꯈꯣꯏ ꯔꯣꯁꯟ ꯏꯔꯣꯝ, ꯑꯃꯤꯌꯥꯒꯤ ꯍꯥꯟꯅꯒꯤ ꯐꯣꯔꯃꯔ ꯄ꯭ꯔꯁꯤꯗꯦꯟ, ꯃꯥꯁꯦ ꯍꯧꯖꯤꯛ ꯍꯧꯖꯤꯛ ꯃꯣꯏ ꯊꯥꯏꯒꯤ, ꯃꯥꯒꯤ ꯂꯩꯖꯔꯤꯕ ꯁꯥꯇ꯭ꯔꯁꯤꯡ, ꯃꯥꯒꯤ ꯏꯟꯁꯇꯤꯇ꯭ꯌꯨꯠ, ꯀꯪꯂꯥꯁꯥꯝ ꯃꯥꯔꯁꯦꯜ ꯑꯥꯔꯠꯁ ꯏꯟꯁꯇꯤꯇ꯭ꯌꯨꯠ, ꯃꯥꯅ ꯆꯤꯐ ꯀꯣꯆ ꯄ꯭ꯂꯁ ꯕꯣꯔꯥꯛ ꯚꯦꯂꯤ MHU ꯃꯣꯏ ꯊꯥꯏ ꯑꯦꯁꯣꯁꯤꯌꯦꯁꯟꯒꯤ ꯄ꯭ꯔꯁꯤꯗꯦꯟ ꯑꯣꯏꯔꯤꯕ ꯑꯩꯈꯣꯏ ꯏꯅꯥꯎꯁꯦ ꯑꯩꯈꯣꯏ ꯑꯃꯤꯌꯥꯒꯤ ꯃꯥꯏꯀꯩꯗꯒꯤ ꯐꯦꯂꯤꯁꯤꯇꯦꯁꯟ ꯑꯝꯇ ꯇꯧꯅꯅꯕ ꯑꯩꯈꯣꯏ ꯃꯥꯡꯗ ꯑꯝꯇ ꯀꯩꯅꯣ ꯂꯥꯛꯑꯣ, ꯀꯅꯥ ꯀꯅꯥ ꯐꯦꯂꯤꯁꯤꯇꯦꯁꯟ ꯇꯧꯅꯤ? ꯑꯝꯇ ꯇꯧ꯫ ꯑꯩꯈꯣꯏꯒꯤ ꯏꯆꯦ ꯃꯣꯏꯔꯥꯡ, ꯃꯍꯥꯛꯄꯨ ꯐꯦꯂꯤꯁꯤꯇꯦꯠ ꯇꯧꯅꯕ ꯑꯩꯈꯣꯏ ꯏꯆꯦ ꯃꯣꯏꯔꯥꯡ꯫ ꯃꯈꯥ ꯇꯥꯔꯛꯄꯗ ꯃꯍꯥꯛꯀꯤ ꯁꯥꯇ꯭ꯔ ꯃꯔꯤ, S ꯕꯤꯁꯥꯜ ꯁꯤꯡꯍ, A ꯅꯤꯂꯀꯤꯁꯣꯔ ꯁꯤꯡꯍ, K Premjit ꯁꯤꯡ, ꯁ꯭ꯇꯦꯖꯇ ꯂꯦꯡꯊꯣꯛꯄꯤꯔꯛꯑꯣ꯫ ꯑꯗꯨꯒ ꯏꯆꯦ ꯃꯣꯏꯔꯥꯡ ꯑꯃꯨꯛꯀ ꯑꯃꯨꯛ ꯍꯥꯏꯔꯤꯕ ꯏꯆꯤꯟ ꯏꯅꯥꯎ ꯑꯍꯨꯝꯁꯤꯗ ꯑꯃꯨꯛ ꯑꯃꯨꯛ ꯐꯦꯂꯤꯁꯤꯇꯦꯠ ꯇꯧꯕꯤꯔꯣ꯫ ꯑꯇꯩ ꯃꯈꯥ ꯇꯥꯔꯛꯄꯗ ꯑꯩꯈꯣꯏꯒꯤ ꯑꯃꯤꯌꯥꯒꯤ ꯍꯣꯖꯥꯏ ꯗꯤꯁꯇ꯭ꯔꯤꯛꯀꯤ ꯃꯅꯨꯡ ꯆꯟꯅ ꯂꯩꯕ ꯍꯣꯖꯥꯏ ꯗꯤꯁꯇ꯭ꯔꯤꯛ ꯕꯣꯛꯁꯤꯡ ꯆꯦꯝꯄꯤꯌꯟꯁꯤꯞꯇ ꯒꯣꯜ ꯃꯦꯗꯜ ꯂꯧꯔꯛꯈꯤꯕ ꯑꯩꯈꯣꯏ ꯏꯆꯥꯅꯨꯄꯥ ꯂꯣꯏꯖꯤꯡ ꯁꯤꯡꯍ ꯅꯠꯇ꯭ꯔꯣ? ꯑꯦꯟ K, ꯀꯩꯅꯣ ꯁꯤꯕꯣ? T ꯀꯔꯤꯁꯃꯥ ꯗꯦꯕꯤ꯫ ꯑꯣꯀꯦ꯫ ꯇꯤ ꯀꯔꯤꯁꯃꯥꯗꯤ ꯀꯌꯥꯝ ꯆꯥꯎꯔꯦ ꯁꯤ? ꯂꯩꯁꯥꯕꯤ ꯏꯆꯥꯅꯨꯄꯤ ꯍꯥꯏꯖꯕꯗꯤ ꯐꯔꯛ ꯇꯥꯅꯤ꯫ ꯑꯣ꯫ ꯏꯆꯥꯅꯨꯄꯥ ꯂꯣꯏꯖꯤꯡ ꯁꯤꯡꯍ ꯑꯃꯁꯨꯡ ꯏꯆꯥꯅꯨꯄꯤ ꯇꯤ ꯀꯔꯤꯁꯃꯥ ꯗꯦꯕꯤ ꯕꯣꯛꯁꯤꯡꯗ ꯒꯣꯜ ꯃꯦꯗꯜ ꯂꯧꯔꯛꯄ ꯑꯅꯤꯁꯦ ꯑꯝꯇ ꯂꯦꯡꯊꯣꯛꯄꯤꯔꯛꯑꯣ꯫ ꯑꯣ, ꯃꯥꯁꯨ ꯌꯥꯎꯔꯤꯔꯥ? S Abinash ꯁꯤꯡꯍ꯫ ꯏꯆꯥꯅꯨꯄꯥ ꯂꯣꯏꯖꯤꯡ, ꯏꯆꯥꯅꯨꯄꯤ ꯇꯤ ꯀꯔꯤꯁꯃꯥ ꯑꯃꯗꯤ S Abinash ꯁꯤꯡ꯫ ꯈꯔ ꯈꯣꯡꯂꯩ ꯊꯨꯅ ꯁ꯭ꯇꯦꯖꯇ ꯊꯣꯔꯛꯑꯣ, ꯑꯝꯇ ꯊꯣꯔꯛꯑꯣ꯫ ꯑꯣ, ꯑꯗꯨ ꯅꯠꯇꯦꯅꯦ꯫ ꯁꯤꯁꯤꯗ ꯊꯝꯃꯣꯕ꯫ ꯁꯤꯅ ꯕꯣꯛꯁꯤꯡꯒꯤꯅꯦꯕ, ꯉꯁꯥꯏꯗꯨꯅ ꯀꯩꯅꯣꯒꯤꯅꯦꯕ, ꯂꯥꯏꯔꯤꯛꯀꯤꯅꯦꯕ꯫ ꯕꯣꯛꯁꯤꯡꯁꯤ ꯐꯥꯒꯤꯅꯦ ꯈꯟꯕ꯭ꯔꯥ ꯄꯤꯁꯛꯁꯦ? ꯃꯈꯣꯏ ꯃꯌꯥꯝ ꯃꯔꯛꯁꯤꯗ ꯃꯤ ꯄꯤꯁꯛ ꯑꯃ ꯌꯥꯎꯔꯤꯁꯦ, ꯃꯤ ꯄꯤꯛꯆꯕꯗꯨꯅꯤꯀꯣ꯫ ꯑꯁꯤ ꯊꯤꯟꯕ ꯌꯥꯝ ꯀꯟꯕ ꯅꯨꯄꯥꯅꯦ꯫ ꯑꯣꯀꯦ, ꯂꯣꯏꯖꯤꯡ ꯍꯥꯏꯕ ꯅꯠꯇꯕ꯫ ꯃꯥꯏ ꯃꯤꯡꯁꯦ ꯂꯣꯏꯁꯤꯟ ꯅꯠꯇ꯭ꯔꯥ? ꯃꯁꯛꯁꯦ? ꯑꯕꯤꯅꯥꯁ, ꯑꯕꯤꯅꯥꯁ꯫ ꯑꯣꯀꯦ, ꯃꯊꯪꯗ ꯂꯣꯏꯖꯤꯡ ꯁꯤꯡꯍ꯫ ꯇꯤ ꯀꯔꯤꯁꯃꯥ ꯗꯦꯕꯤ꯫ ꯇꯤ ꯀꯔꯤꯁꯃꯥ ꯗꯦꯕꯤ ꯁꯣꯝ ꯆꯠꯂꯣꯅꯦ꯫ ꯅꯥꯎꯔꯤ ꯕꯩꯔꯤꯁꯤ ꯍꯅꯨꯕꯤꯁꯤ꯫ ꯌꯦꯁ, ꯑꯕꯤꯅꯥꯁ ꯂꯣꯏꯔꯦꯀꯣ? ꯑꯣꯀꯦ, ꯑꯗꯣ ꯑꯩꯈꯣꯏ ꯉꯁꯤꯒꯤ ꯐꯦꯂꯤꯁꯤꯇꯦꯁꯟ ꯄ꯭ꯔꯣꯒ꯭ꯔꯥꯝꯁꯦ ꯃꯇꯥꯡꯁꯤꯗ ꯑꯩꯈꯣꯏ ꯇꯦꯟꯁꯤꯟꯅꯕ ꯃꯌꯥꯝꯗ ꯌꯥꯊꯪ ꯅꯤꯖꯔꯤ꯫ ꯑꯗꯨꯒ ꯏꯔꯣꯏꯅꯅ ꯑꯩꯈꯣꯏꯒꯤ, ꯑꯣꯀꯦ, ꯚꯣꯠ ꯑꯣꯐ ꯊꯦꯡꯛꯁꯁꯦ ꯑꯩꯈꯣꯏꯒꯤ ꯑꯦꯛꯇꯤꯡ ꯄ꯭ꯔꯁꯤꯗꯦꯟꯗ ꯃꯉꯣꯟꯗ ꯇꯧꯕꯤꯌꯨ ꯍꯥꯏꯕꯅꯤ꯫ ꯑꯗꯨ ꯃꯥꯁꯦ ꯃꯔꯩ ꯈꯔ ꯂꯣꯝꯃꯦ, ꯑꯗꯨ ꯃꯥ ꯇꯧ ꯍꯥꯏꯖꯗꯦ꯫ ꯑꯗꯣ ꯑꯩꯁꯨ ꯇꯧꯖꯔꯒꯦ ꯃꯌꯥꯝꯗ꯫ ꯑꯩꯈꯣꯏꯅ ꯉꯁꯤ ꯑꯩꯈꯣꯏꯅ ꯄꯥꯡꯊꯣꯛꯆꯔꯤꯕ Freshers' Day cum All Assam Manipuri People's Convention ꯑꯁꯤ ꯃꯄꯨꯡ ꯐꯥꯍꯟꯈꯤꯕꯁꯦ ꯉꯁꯤ ꯇꯤꯟꯕꯤꯔꯤꯕ ꯃꯤꯌꯥꯝ ꯑꯁꯤꯅ ꯂꯥꯛꯄꯤꯔꯝꯗ꯭ꯔꯒꯗꯤ ꯃꯁꯤ ꯃꯄꯨꯡ ꯐꯥꯔꯝꯂꯣꯏ ꯍꯥꯏꯕ ꯍꯥꯏꯅꯕꯁꯨ ꯇꯧꯊꯣꯛꯑꯣꯏ꯫ ꯑꯗꯨꯒ ꯄ꯭ꯔꯣꯒ꯭ꯔꯥꯝ ꯑꯁꯤ ꯃꯄꯨꯡ ꯐꯥꯍꯟꯅꯕꯒꯤꯗꯃꯛꯇ ꯑꯩꯈꯣꯏ ꯉꯁꯤ ꯂꯦꯞꯄꯤꯔꯛꯈꯤꯕ ꯄ꯭ꯔꯣꯒ꯭ꯔꯥꯝ ꯑꯁꯤ ꯃꯊꯛ ꯍꯥꯞꯄꯤꯔꯝꯕ ꯑꯩꯈꯣꯏꯒꯤ Chief Guest, Guest of Honour, Special Guest, ꯂꯣꯏꯅꯅ ꯏꯆꯤꯜ ꯏꯅꯥꯎ ꯃꯌꯥꯝ ꯄꯨꯝꯅꯃꯛꯄꯨ ꯑꯃꯌꯥꯒꯤ ꯃꯥꯏꯀꯩꯗꯒꯤ, All Assam Manipuri Youth Association ꯃꯥꯏꯀꯩꯗꯒꯤ ꯈꯨꯃꯥꯡ ꯀꯥꯡꯖꯩ ꯇꯔꯥ ꯂꯣꯏꯅꯅ ꯈꯨꯔꯨꯝꯖꯕ ꯂꯣꯏꯅꯅ ꯍꯟꯅ ꯍꯟꯅ ꯊꯥꯒꯠꯆꯔꯤ꯫ ꯃꯇꯨꯡꯗꯁꯨ ꯑꯩꯈꯣꯏꯒꯤ ꯑꯣꯏꯕ ꯄ꯭ꯔꯣꯒ꯭ꯔꯥꯝꯁ, ꯑꯩꯈꯣꯏꯒꯤ ꯑꯣꯏꯕ ꯔꯣꯗ ꯁꯣꯁ, ꯑꯦꯖꯤꯇꯦꯁꯟꯁꯅꯆꯤꯡꯕ ꯈꯨꯗꯤꯡꯃꯛꯇ ꯃꯤꯌꯥꯝꯅ ꯑꯩꯈꯣꯏꯒꯤ ꯀꯣꯑꯣꯄꯔꯦꯁꯟ ꯇꯧꯕꯤꯒꯅꯤ ꯍꯥꯏꯕꯒꯤ ꯊꯥꯖꯕ ꯊꯝꯖꯔꯒ ꯉꯁꯤꯒꯤ ꯑꯣꯄꯦꯟ ꯁꯦꯁꯟ ꯑꯁꯤ ꯃꯇꯥꯡꯁꯤꯗ ꯃꯤꯌꯥꯝꯗꯒꯤ ꯇꯦꯟꯁꯤꯟꯕꯤꯅꯕ ꯌꯥꯊꯪ ꯂꯧꯖꯔꯤ꯫ ꯀꯪꯂꯩ ꯗ꯭ꯔꯦꯁ ꯉꯁꯤ ꯌꯥꯝ ꯊꯨꯒꯠꯂꯦ, ꯑꯍꯥꯟꯕꯁꯤꯗꯩ ꯍꯧꯔꯛꯄꯅꯤꯅ ꯊꯨꯒꯠꯂꯦ ꯐꯖꯅ꯫ ꯅꯪꯅ ꯌꯥꯎꯔꯝꯃꯣ꯫ ꯅꯪꯅ ꯃꯤꯒꯤ ꯄ꯭ꯔꯣꯒ꯭ꯔꯥꯝ ꯌꯦꯡꯉꯣ, ꯅꯪꯅ ꯍꯥꯏꯒꯠꯂꯒ ꯉꯁꯤ ꯄ꯭ꯔꯣꯒ꯭ꯔꯥꯝ ꯇꯧꯗꯣꯏꯅꯦ꯫ ꯍꯜꯂꯣ, ꯑꯩ ꯀꯦꯃꯦꯔꯥ ꯃꯆꯥꯗꯤ꯫ ꯃꯤꯀꯨꯞ ꯈꯔꯒꯤ ꯃꯇꯨꯡꯗ ꯃꯤꯌꯥꯝꯒꯤ ꯃꯃꯥꯡꯗ ꯁꯨꯡꯁꯣꯏ ꯁꯣꯏꯗꯅ ꯇꯥꯟꯖꯥ ꯑꯗꯨ ꯃꯤꯌꯥꯝꯅ ꯐꯪꯖꯒꯦ ꯂꯧꯖꯒꯦ꯫ ꯅꯪ ꯅꯝꯗꯣꯏꯅꯦ, ꯑꯩ ꯉꯁꯤ ꯌꯥꯎꯗ꯭ꯔꯦ ꯒ꯭ꯔꯥꯐꯁꯦ꯫ ꯍꯥꯎ꯫ ꯆꯠꯄꯤꯔꯣ꯫ ꯌꯥꯔꯦ ꯍꯥꯏꯔꯣ? ꯕ꯭ꯔꯣ, ꯕ꯭ꯔꯣ꯫ ꯃꯤ ꯇꯤꯜꯂꯤꯕ ꯃꯌꯥꯝꯁꯦ ꯌꯦꯡꯕꯤꯌꯨ ꯃꯌꯥꯝ꯫ ꯑꯩꯅ ꯉꯁꯥꯏ ꯑꯥꯗ ꯆꯠꯂꯣ ꯍꯥꯏꯗꯨꯅꯤ꯫ ꯁꯣꯔꯤ, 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 ꯁꯣꯔꯤ꯫ ꯑꯃꯁꯨ ꯀꯝꯄ꯭ꯌꯨꯇꯔ ꯁꯥꯏꯟꯁꯀꯤ ꯑꯐꯥꯎꯕ ꯏꯟꯖꯤꯅꯤꯌꯥꯔ ꯑꯃꯁꯨ ꯂꯩꯔꯝꯃꯤ ꯃꯌꯥꯝ꯫ ꯃꯣꯏ ꯑꯗꯨ ꯅꯣꯏ ꯉꯁꯥꯏꯗꯤ ꯃꯤꯗ ꯃꯌꯥꯝ ꯌꯥꯝ ꯅꯨꯡꯉꯥꯏ꯫ ꯉꯁꯤ ꯑꯩꯈꯣꯏꯒꯤ ꯏꯌꯥꯝꯕ ꯗꯥ ꯗꯤꯄꯨꯁꯨ ꯐꯪꯅꯕꯁꯦ ꯑꯩꯈꯣꯏꯒꯤ ꯃꯇꯝ ꯑꯃꯒꯤ ꯖꯣꯡꯀꯥꯜꯒꯤ ꯍꯦꯗ ꯑꯣꯏꯔꯝꯃꯤꯅꯦ꯫ ꯖꯣꯡꯀꯥꯜꯒꯤ ꯍꯦꯗ꯫ ꯃꯇꯝ ꯑꯃꯒꯤ ꯋꯥꯔꯤꯗꯣ, ꯑꯕꯤꯁꯦꯛ, ꯃꯇꯝ ꯑꯃꯒꯤ ꯋꯥꯔꯤꯗꯣ ꯑꯝꯇ ꯃꯌꯥꯝ ꯃꯃꯥꯡꯗ ꯈꯤꯇꯪ ꯂꯤꯌꯨꯗꯅ꯫ ꯗꯥ ꯗꯤꯄꯨꯒ, ꯗꯥ ꯗꯤꯄꯨꯒ꯫ ꯁꯨꯛꯆꯝ ꯁꯨꯛꯆꯝ ꯆꯥꯏ꯫ ꯗꯣꯡ ꯃꯌꯥꯝ ꯄꯨꯜꯂꯒꯀꯣ꯫ ꯗꯣꯡ ꯃꯌꯥꯝ ꯄꯨꯜꯂꯒ꯫ ꯖꯣꯡꯀꯥꯜ ꯄꯨꯔꯥ ꯂꯩ, ꯖꯣꯡꯀꯥꯜꯒꯤ ꯂꯩꯔꯝꯕ ꯐꯤꯕꯝꯗꯨꯅꯤ ꯃꯣꯏ ꯂꯩꯔꯝꯃꯤꯁꯦ ꯃꯊꯛꯇ꯫ ꯁꯝꯒꯗꯣ ꯁꯤ ꯌꯧꯔꯒꯀꯣ꯫ ꯁꯝꯒꯗꯣ ꯁꯤ ꯌꯧꯔꯒ ꯂꯩꯔꯝꯕꯗꯣ꯫ ꯑꯁ, ꯁꯝ ꯀꯥꯎꯔꯦ꯫ ꯀꯛꯇ꯭ꯔꯤ, ꯀꯛꯇ꯭ꯔꯤ꯫ ꯀꯛꯇ꯭ꯔꯤ꯫ ꯀꯥꯏꯗ ꯂꯩꯒꯅꯤ? ꯂꯩꯗꯤ ꯂꯩꯔꯝꯃꯦ꯫ ꯑꯗꯣ ꯅꯥꯀꯟ ꯅꯥꯀꯟ ꯁꯤ ꯌꯧꯔꯦ꯫ ꯀꯛꯈ꯭ꯔꯦ꯫ ꯀꯛꯇꯦ, ꯀꯛꯇꯦ꯫ ꯊꯥꯗꯔꯒ ꯁꯤ ꯌꯧꯔꯦ ꯍꯥꯏꯔꯣ? ꯁꯥꯡꯉꯦ꯫ ꯑꯁ, ꯊꯥꯗꯔ ꯁꯤ ꯌꯧꯔꯦ꯫ ꯁꯥꯡꯉꯦꯕ꯫ ꯑꯗꯨ ꯑꯁ꯫ ꯁꯤ ꯁꯦꯝꯄꯨ ꯇꯧꯔꯕꯅꯤꯅ ꯇꯥꯡꯈꯠ ꯂꯩꯔꯦ꯫ ꯁꯤꯅꯦ ꯑꯩꯈꯣꯏ ꯏꯌꯥꯝꯕ ꯁꯥꯊꯤꯕ ꯍꯥꯏꯁꯦ ꯖꯣꯡꯀꯥꯜꯒꯤ꯫ ꯐꯔꯦ, ꯑꯗꯣ ꯃꯅꯨꯡꯗ ꯑꯃꯨꯛ ꯊꯦꯡꯅꯔꯁꯤ꯫ ꯑꯩꯈꯣꯏ ꯏꯅꯥꯎ ꯆꯤꯡꯈꯩ ꯍꯣꯏꯁꯨ ꯌꯧꯁꯜꯂꯦ꯫ ꯂꯥꯛꯑꯣ, ꯂꯥꯛꯑꯣ꯫ ꯃꯅꯨꯡ ꯆꯪꯉꯁꯤ꯫ ꯔꯦꯗꯤ ꯂꯩꯔꯣ, ꯔꯦꯗꯤ ꯂꯩꯔꯣ꯫ ꯃꯌꯥꯝ ꯀꯪꯂꯩ ꯇ꯭ꯋꯤꯁꯇꯔ ꯀꯥꯡꯕꯨꯁꯤꯡ ꯔꯦꯗꯤꯗꯅꯤ ꯍꯧꯖꯤꯛ꯫ ꯑꯣꯖꯥ ꯗꯤꯄꯛ, ꯁꯣꯝ ꯃꯌꯥꯝ ꯑꯩꯈꯣꯏꯒꯤ ꯏꯅꯥꯎ ꯑꯕꯤꯁꯦꯛ ꯆꯤꯡꯈꯩ, ꯑꯗꯨ ꯂꯣꯏꯔꯒ ꯑꯩꯈꯣꯏꯒꯤ ꯈ꯭ꯋꯥꯏ ꯁꯥꯐꯕ ꯏꯅꯥꯎ ꯏꯁꯀꯥꯔꯁꯟꯁꯨ ꯂꯩꯔꯝꯃꯦ ꯃꯌꯥꯝ ꯃꯔꯛꯁꯤꯒ꯫ ꯑꯁ, ꯃꯥꯒꯤ ꯌꯦꯡꯉꯣ, US ꯑꯥꯔꯃꯤꯒꯤ ꯇꯥꯏꯞꯇ ꯕꯣꯝ ꯌꯥꯎꯕ꯭ꯔꯣ ꯅꯪꯒꯤꯗꯣ? ꯈꯨꯠꯂꯥꯏ ꯌꯥꯎꯕ꯭ꯔꯣ? ꯈꯨꯠꯂꯥꯏ ꯑꯩꯒꯤ ꯕꯣꯗꯤꯒꯥꯔꯗ꯫ ꯌꯥꯏ, ꯌꯥꯏ꯫ ꯉꯥꯏꯈꯣ, ꯅꯣꯏ ꯑꯅꯤꯒꯤ ꯑꯍꯥꯟꯕ ꯏꯁꯩ ꯇꯧꯁꯤꯒ ꯁꯛꯈꯤꯅꯦ ꯅꯠꯇ꯭ꯔꯥ ꯁꯤ ꯁ꯭ꯇꯦꯖꯁꯤꯗ? ꯃꯥꯅꯦ꯫ ꯀꯔꯤ ꯗꯥ ꯔꯣꯁꯟ ꯊꯥꯒꯠꯂꯤꯗꯨꯗꯤ꯫ ꯑꯩꯅ ꯊꯥꯒꯠꯈꯤꯕꯅꯤ꯫ ꯑꯗꯨ ꯏꯁꯩꯗꯣ ꯍꯧꯖꯤꯛꯐꯥꯎ ꯄꯕ꯭ꯂꯤꯛꯇ ꯂꯩꯔꯝꯃꯅꯤ꯫ ꯀꯪꯂꯥꯒꯤ ꯍꯧꯈꯤꯕꯗꯣ꯫ ꯀꯔꯤ ꯏꯁꯩꯅꯣ ꯀꯥꯎꯈ꯭ꯔꯦꯅꯦ꯫ ꯆꯤꯡꯈꯩꯅ ꯁꯨꯔ ꯀꯩꯅꯣ ꯇꯥꯕꯣꯏ ꯇꯥꯗꯕꯣꯏ ꯁꯛꯈꯤꯕꯅꯦꯀꯣ ꯑꯗꯨ ꯏꯁꯩꯗꯣ꯫ ꯑꯕꯤꯁꯦꯛꯅ ꯔꯦꯞ ꯀꯠꯊꯈꯤꯕꯗꯣ꯫ ꯅꯪ ꯀꯦꯃꯦꯔꯥ ꯊꯤ ꯐꯖꯩ ꯌꯦꯡꯒꯦ꯫ ꯑꯗꯣ ꯍꯣꯔꯦꯟꯗꯤ ꯐꯖꯅ ꯅꯩꯅꯕ ꯁꯧꯀꯣ꯫ ꯃꯌꯥꯝꯅ ꯁꯤꯒꯗꯩ ꯁꯛꯑꯒ ꯐꯥꯎꯔꯤꯕ ꯁ꯭ꯇꯦꯖ ꯑꯗꯣ ꯃꯌꯥꯝ ꯈꯪꯗꯦ, ꯀ꯭ꯔꯥꯎꯗꯁꯤꯗꯤ ꯀꯃꯥꯏꯅ ꯇꯧꯒꯗꯕ? ꯍꯥꯏꯗꯤ ꯃꯄꯥꯟꯗ ꯊꯦꯡꯅꯔꯤꯗꯨꯒ ꯁ꯭ꯋꯥꯏ ꯃꯥꯟꯅꯒꯗ꯭ꯔꯥ? ꯑꯃꯨꯛ ꯍꯥꯏꯗꯤ ꯑꯍꯥꯟꯕ ꯑꯩꯈꯣꯏ ꯐꯥꯎꯔꯛ ꯂꯣꯏꯔ ꯈꯤꯇꯪ ꯃꯤꯅ ꯈꯪꯅꯔꯛ ꯂꯣꯏꯔꯒ ꯑꯍꯥꯟꯕ ꯑꯣꯏꯗꯣꯏꯅꯤ ꯁꯤꯟꯇꯔꯗ, ꯑꯗꯨꯃꯥꯏꯅ ꯃꯦꯟ ꯁꯤꯟꯇꯔꯗ ꯐꯥꯏꯠ ꯇꯧꯔꯦ꯫ ꯑꯗꯨ ꯌꯦꯡꯉꯁꯤ, ꯀ꯭ꯔꯥꯎꯗ ꯔꯤꯌꯦꯛꯁꯟ ꯌꯦꯡꯉꯁꯦꯕ ꯀꯃꯥꯏꯅ ꯇꯧꯕ꯫ ꯌꯥꯏꯐꯔꯦ, ꯌꯥꯏꯐꯔꯦ꯫ ꯃꯌꯥꯝ ꯁꯣꯏꯗꯅ ꯅꯩꯗꯣꯔꯦ꯫ ꯄꯥꯔꯇꯤ ꯂꯣꯏ ꯁꯨꯔꯦ꯫ ꯃꯣꯏꯗꯁꯨ ꯀꯥꯞꯄꯤꯌꯨ꯫ ꯍꯧꯖꯤꯛ ꯔꯦꯗꯤ ꯑꯣꯏꯔꯦ꯫ ꯑꯩꯈꯣꯏ ꯗꯤꯄꯛꯁꯨ ꯀꯔꯤ, ꯗꯤꯄꯛ ꯅꯪꯗꯤ ꯀꯔꯤ ꯄꯨꯊꯣꯛꯇ꯭ꯔꯣ? ꯅꯪ ꯊꯥꯕꯜꯒꯤ ꯀꯩꯅꯣ ꯑꯃ ꯄꯨꯊꯣꯛꯇ꯭ꯔꯣ? ꯌꯥꯔꯦ, ꯌꯥꯔꯦ, ꯉꯁꯤ ꯑꯩꯉꯣꯟꯗ ꯊꯥꯕꯜꯗ ꯄꯨꯔꯥ ꯉꯥꯎꯍꯟꯗ꯭ꯔꯦ, ꯉꯥꯎꯍꯟꯗ꯭ꯔꯦ꯫ ꯊꯥꯕꯜ ꯑꯝꯇ ꯊꯥꯗꯕ ꯃꯤꯁꯛ꯫ ꯂꯩꯀꯥꯏ ꯂꯩꯀꯥꯏ ꯈꯨꯗꯤꯡꯒꯤ ꯊꯥꯕꯜ ꯆꯠꯂꯒ ꯅꯨꯄꯤ ꯃꯈꯨꯠ ꯄꯥꯏꯕ ꯊꯥꯗꯕ ꯃꯤꯁꯛ꯫ ꯑꯩ ꯅꯨꯄꯤ ꯃꯈꯨꯠ ꯄꯥꯏꯗꯦ꯫ ꯃꯣꯏꯅ ꯅꯨꯄꯤ ꯃꯈꯨꯠꯇꯤ ꯌꯥꯝ ꯄꯥꯏꯕ ꯊꯦꯡꯅꯅꯤ, ꯃꯣꯏ ꯅꯨꯄꯥ ꯃꯁꯦꯟ ꯍꯩꯗꯤ ꯍꯩꯕꯅꯤ ꯃꯣꯏ ꯌꯥꯎꯗꯤ ꯈꯪꯗꯦ꯫ ꯑꯗꯨꯅ ꯃꯌꯥꯝ ꯈꯔ ꯑꯗꯨꯝ ꯃꯊꯪ ꯃꯊꯪ ꯃꯌꯥꯝꯗꯣ ꯑꯗꯨꯝ ꯌꯦꯡꯃꯤꯟꯅꯔꯁꯦ꯫ ꯉꯁꯤꯁꯨ ꯂꯦꯡꯗꯅ ꯆꯠꯈ꯭ꯔꯕ ꯄꯨꯟꯁꯤꯗ ꯍꯦꯟꯅ ꯅꯤꯡꯁꯤꯡꯂꯤ ꯅꯪꯗꯤ ꯀꯞꯇꯨꯅ ꯂꯦꯜꯂꯒꯦ ꯏꯊꯟꯇ ꯉꯁꯤꯗꯤ꯫ ꯁꯤ ꯀꯌꯥꯗꯅꯤ ꯈꯪꯕ꯭ꯔꯥ? ꯈꯪꯗ꯭ꯔꯕꯣ? ꯅꯍꯥꯟꯋꯥꯏ ꯃꯌꯥꯝꯅ ꯈꯪꯉꯕ? ꯂꯥꯎ꯫ ꯔꯥꯖꯨ, ꯇꯨ ꯃꯥꯡꯁꯨ ꯇꯧꯍꯧ꯫ ꯇꯥꯃꯣꯆꯥ, ꯏꯃꯥ꯫ ꯌꯥꯝ ꯄ꯭ꯔꯣꯒ꯭ꯔꯥꯝ ꯉꯁꯤꯒꯤꯗꯤ ꯂꯣꯏꯁꯤꯟꯖꯔꯦ꯫ ꯑꯗꯣ ꯄ꯭ꯔꯣꯒ꯭ꯔꯥꯝ ꯂꯣꯏꯁꯤꯜꯂꯛꯄꯒꯤ ꯃꯇꯨꯡ ꯏꯟꯅ ꯑꯩꯈꯣꯏ ꯏꯅꯥꯎꯁꯤꯡ ꯌꯦꯡꯒꯦ꯫ ꯄ꯭ꯔꯦꯝꯖꯤꯠ, ꯆꯣꯟ ꯂꯥꯎ꯫ ꯑꯩꯈꯣꯏ ꯏꯅꯥꯎ ꯃꯌꯥꯝ, ꯄ꯭ꯔꯣꯒ꯭ꯔꯥꯝ ꯀꯃꯥꯏꯅ ꯇꯧꯔꯤ ꯍꯥꯏꯔꯣ? ꯄ꯭ꯔꯣꯒ꯭ꯔꯥꯝ ꯃꯩ ꯇꯥꯈꯤ꯫ ꯑꯩꯈꯣꯏꯒꯤ ꯀꯅꯥ? ꯑꯕꯤꯁꯦꯛꯀ ꯆꯤꯡꯈꯩꯒꯅ ꯍꯦꯟꯖꯤꯟꯈꯔꯦ ꯄ꯭ꯔꯣꯒ꯭ꯔꯥꯝꯗꯤ꯫ ꯑꯗꯨꯕꯨ ꯑꯇꯩ ꯂꯩꯍꯧꯔꯦ ꯃꯅꯤꯄꯨꯔꯒꯤ ꯃꯅꯤꯄꯨꯔ ꯑꯥꯔꯇꯤꯁ꯫ ꯄ꯭ꯔꯦꯝꯖꯤꯠ, ꯁꯥꯎ ꯌꯥꯗꯦ꯫ ꯄ꯭ꯔꯣꯒ꯭ꯔꯥꯝ ꯀꯃꯥꯏꯅ ꯇꯧꯔꯤ? ꯄ꯭ꯔꯣꯒ꯭ꯔꯥꯝ ꯀꯃꯥꯏꯅ ꯇꯧꯔꯤ? ꯄ꯭ꯔꯣꯒ꯭ꯔꯥꯝ ꯃꯩ ꯌꯧꯔꯦ꯫ ꯑꯩ ꯂꯥꯎꯗ ꯈꯅꯥꯎ ꯂꯣꯏ ꯇꯥꯔꯦ ꯇꯧꯔꯤꯁꯦ꯫ ꯑꯩꯈꯣꯏ ꯌꯥꯝ ꯁꯥꯡꯉꯦ, ꯑꯩꯈꯣꯏ ꯐꯣꯔꯃꯦꯜ ꯗ꯭ꯔꯦꯁ ꯁꯦꯠꯆꯔ ꯂꯥꯛꯑꯝꯅꯦ, ꯑꯗꯨꯕꯨ ꯐꯣꯔꯃꯦꯜ ꯗ꯭ꯔꯦꯁ ꯑꯩ ꯀꯔꯤꯅꯣ ꯇꯧꯔꯤꯁꯦ? ꯈꯔ ꯒ꯭ꯌꯥꯟ ꯃꯦꯟ ꯇꯥꯗꯦ꯫ ꯐꯣꯔꯃꯦꯜ ꯗ꯭ꯔꯦꯁꯇ ꯂꯥꯎꯕꯗ ꯈꯅꯥꯎ ꯇꯥꯔꯦ꯫ ꯑꯗꯣ ꯃꯌꯥꯝ, ꯏꯅꯥꯎ ꯑꯕꯤꯁꯦꯛ ꯍꯣꯏꯁꯨ ꯌꯥꯝ ꯋꯥꯅ ꯑꯩꯈꯣꯏꯒꯤ ꯃꯣꯏ ꯄ꯭ꯔꯣꯒ꯭ꯔꯥꯝꯗꯣ ꯅꯪꯅꯗꯕ ꯍꯥꯏꯇꯥꯔꯦ, ꯃꯌꯥꯝ ꯊꯦꯡꯖꯤꯜꯂꯗꯤ ꯄ꯭ꯔꯣꯒ꯭ꯔꯥꯝꯁꯦ ꯑꯩꯈꯣꯏꯒꯤ ꯁꯤꯒꯤ ꯔꯥꯖꯤꯕ ꯚꯋꯟꯁꯦ ꯊꯦꯡꯕ ꯐꯥꯎ ꯂꯩꯕ ꯌꯥꯗꯕ, ꯑꯗꯨꯅ ꯊꯦꯡꯉꯗꯤ ꯊꯤꯡꯕꯒꯤ ꯃꯊꯧ ꯇꯥꯕ, ꯑꯗꯨꯅ ꯌꯥꯝ ꯌꯥꯡꯅ ꯃꯣꯏ ꯀꯩꯅꯣ ꯇꯧꯈ꯭ꯔꯦ, ꯄ꯭ꯔꯣꯒ꯭ꯔꯥꯝꯁꯨ ꯂꯣꯏꯁꯤꯟꯈ꯭ꯔꯦ꯫ ꯄꯨꯡ 8, 8:30 ꯇꯥꯗ꯭ꯔꯤꯉꯩ ꯃꯃꯥꯡꯗ ꯂꯣꯏꯁꯤꯜꯂꯦ꯫ ꯑꯗꯣ ꯑꯕꯤꯁꯦꯛ ꯍꯣꯏ ꯏꯁꯩꯁꯨ ꯌꯥꯝ ꯁꯛ ꯐꯪꯍꯧꯗ꯭ꯔꯦ, ꯏꯁꯩ ꯑꯅꯤ ꯁꯛꯑꯒ ꯂꯣꯏꯁꯤꯜꯂꯦ꯫ ꯑꯗꯣ ꯃꯊꯪ ꯃꯈꯥ ꯇꯥꯕꯗꯤ ꯃꯣꯏꯗꯁꯨ ꯍꯪꯖꯒꯦ ꯃꯌꯥꯝ꯫ ꯏꯅꯥꯎ ꯑꯅꯤꯗ ꯉꯁꯤ ꯄ꯭ꯔꯣꯒ꯭ꯔꯥꯝꯁꯨ ꯌꯥꯝ ꯅꯨꯡꯉꯥꯏ, ꯉꯁꯤ ꯄ꯭ꯔꯣꯒ꯭ꯔꯥꯝ ꯃꯔꯝꯗ ꯈꯤꯇꯪ ꯍꯥꯏꯔꯣ꯫ ꯉꯁꯤ ꯌꯥꯝ ꯅꯨꯡꯉꯥꯏ, ꯊꯥꯒꯠꯄ ꯐꯣꯡꯗꯣꯛꯎ ꯈꯔ꯫ ꯌꯥꯝ ꯅꯨꯡꯉꯥꯏ꯫ ꯑꯗꯣ ꯏꯁꯩ ꯌꯥꯝꯅꯗꯤ ꯁꯛ ꯐꯪꯍꯧꯗ꯭ꯔꯦ, ꯃꯇꯝꯅ ꯈꯤꯇꯪ ꯈꯨꯕꯩ꯫ ꯑꯗꯣ ꯍꯣꯏ, ꯌꯥꯝ ꯅꯨꯡꯉꯥꯏ꯫ ꯏꯁꯩ ꯍꯥꯏꯗꯤ ꯑꯩꯈꯣꯏꯒꯤ ꯑꯣꯏꯅ ꯑꯦꯛꯁꯄꯤꯔꯤꯌꯦꯟꯁꯁꯦ ꯑꯩꯈꯣꯏ ꯏꯁꯥꯒꯤ ꯍꯧꯔꯛꯐꯝ ꯁ꯭ꯇꯦꯖꯅꯦ꯫ ꯑꯗꯨꯗ ꯑꯍꯥꯟꯕ ꯑꯣꯏꯅ ꯍꯣꯏ, ꯑꯍꯥꯟꯕ ꯑꯩ ꯃꯣꯏ ꯄꯔꯐꯣꯔꯝ ꯁꯤꯗ ꯇꯧꯈꯤꯕꯅꯤ, ꯃꯌꯥꯝ ꯚꯤꯗꯤꯑꯣ ꯂꯩꯕꯅꯤ ꯑꯩꯒꯤ꯫ ꯁꯦꯀꯦꯟ ꯇꯥꯏꯝꯗꯁꯨ ꯁꯤꯗ ꯑꯣꯏꯅ ꯇꯧꯕꯁꯦ ꯁꯤꯗ ꯅꯨꯡꯉꯥꯏ꯫ ꯑꯗꯨꯒꯤ ꯑꯣꯏꯅꯗꯤ ꯋꯥꯈꯜ ꯌꯥꯝ ꯍꯣꯏ, ꯑꯗꯣ ꯃꯊꯪ ꯆꯍꯤꯗꯁꯨ ꯁꯣꯏꯗꯅ ꯑꯗꯨꯝ ꯇꯧꯔꯁꯤ꯫ ꯑꯁꯤꯗꯒꯤ ꯍꯦꯟꯅ ꯆꯥꯎꯕ ꯄ꯭ꯔꯣꯒ꯭ꯔꯥꯝ ꯑꯇꯩ ꯀꯌꯥ ꯀꯌꯥꯗ꯫ ꯆꯤꯡꯈꯩꯗꯤ ꯀꯩ ꯍꯥꯏꯅꯤꯡꯉꯤ? ꯑꯩꯁꯨ ꯅꯨꯡꯉꯥꯏ꯫ ꯅꯪꯁꯨ ꯗꯥ ꯑꯕꯤꯁꯦꯛꯇ ꯍꯥꯏꯅꯤꯡꯕꯗꯣ ꯁꯦꯝ ꯍꯥꯏꯅꯤꯡꯉꯤꯔꯕ? ꯍꯣꯏ, ꯁꯦꯝ꯫ ꯑꯣꯀꯦ, ꯁꯣ ꯃꯌꯥꯝ ꯊꯥꯒꯠꯆꯔꯤ, ꯏꯅꯥꯎ ꯃꯌꯥꯝꯁꯨ꯫ Good night, guys. ꯃꯌꯥꯝꯗꯨꯗꯤ ꯌꯥꯏꯐꯔꯦ, ꯀꯣꯟꯅ ꯑꯃꯨꯛ ꯊꯦꯡꯅꯔꯁꯤ ꯃꯌꯥꯝ꯫ Thank you.